ꯀꯥ ꯑꯃꯒ ꯀꯥ ꯑꯃꯒ ꯃꯐꯝ, ꯏꯆꯥꯁꯤꯡ ꯂꯥꯏꯔꯤꯛ ꯄꯥꯐꯝ ꯈꯪꯕ ꯅꯠꯇꯦ꯫ ꯏꯆꯥꯁꯤꯡꯗꯨ ꯐꯨꯕꯁꯨ ꯅꯨꯡꯉꯥꯏꯇꯕ, ꯂꯥꯏꯔꯤꯛ ꯇꯝꯐꯝ ꯃꯐꯝ, ꯄꯥꯐꯝ ꯃꯐꯝ ꯆꯥꯅ ꯂꯩꯕ ꯅꯠꯇꯦ꯫ ꯑꯩꯈꯣꯏꯒꯤ ꯑꯊꯨꯕ ꯃꯇꯝꯗ ꯌꯨꯝ ꯍꯟꯖꯤꯜꯍꯟꯕꯤꯌꯨ ꯍꯥꯏꯕꯁꯤ ꯅꯠꯇꯅ ꯑꯩꯈꯣꯏꯗꯤ ꯎꯄꯥꯏ ꯂꯩꯇꯦ꯫ ꯁꯤꯕ ꯅꯥꯕ ꯀꯌꯥ ꯑꯃ ꯌꯥꯎꯈ꯭ꯔꯦ꯫ ꯃꯁꯥꯒꯤ ꯋꯥꯈꯜ ꯅꯨꯡꯉꯥꯏꯇꯕꯗꯒꯤ ꯃꯁꯥ ꯃꯊꯟ ꯁꯨꯁꯥꯏꯠ ꯇꯧꯕ ꯀꯌꯥ ꯑꯃ ꯌꯥꯎꯈ꯭ꯔꯦ꯫ ꯍꯧꯖꯤꯛ ꯍꯧꯖꯤꯛ ꯑꯩꯒꯤ ꯀꯥꯁꯤꯗ ꯌꯦꯡꯕꯤꯌꯨ, ꯉꯥꯅꯝ ꯅꯝꯕꯒꯨꯝ ꯂꯩꯔꯒ ꯐꯤꯅ ꯄꯗꯥꯔ ꯈꯜꯂ ꯈꯜꯂꯀꯥꯟꯗ ꯃꯆꯥꯅ ꯀꯔꯤ ꯇꯧꯔꯤꯕ, ꯃꯃꯥꯅ ꯀꯔꯤ ꯇꯧꯕ, ꯃꯄꯥꯅ ꯀꯔꯤ ꯇꯧꯕ꯫ ꯉꯁꯤꯐꯥꯎ ꯃꯅꯨꯡ ꯆꯍꯤ 2 ꯐꯥꯔꯛꯄꯒꯤ ꯃꯅꯨꯡꯁꯤꯗ ꯁꯔꯀꯥꯔꯅ ꯑꯩꯈꯣꯏꯒꯤ ꯂꯝꯕꯤꯁꯦ ꯀꯗꯥꯏꯗꯅꯣ ꯁꯦꯝꯕꯤꯔꯤꯕ ꯂꯝꯕꯤꯁꯦ? ꯄꯤꯌꯥꯔ ꯊꯝꯃꯒ ꯑꯩꯈꯣꯏ ꯈꯔ ꯀꯥꯟꯅꯒꯗ꯭ꯔꯥ, ꯈꯔ ꯅꯨꯡꯉꯥꯏꯒꯗ꯭ꯔꯥ ꯈꯜꯂꯤ꯫ ꯄꯤꯌꯥꯔ ꯊꯝꯃ ꯊꯝꯃꯒ ꯍꯦꯜꯂꯦ꯫ ꯑꯩꯈꯣꯏ ꯉꯁꯤ ꯌꯥꯝ ꯋꯥꯔꯦ꯫ ꯏꯁꯥꯗ ꯂꯥꯏꯅꯥ ꯂꯩꯔꯝꯗꯕ ꯑꯩꯈꯣꯏꯁꯦ ꯏꯁꯥ ꯂꯥꯏꯅꯥ ꯂꯩꯖꯔꯦꯕ꯫ ꯃꯦꯒꯤ ꯇꯥꯡ 3, ꯉꯁꯤ ꯇꯥꯡ 2, ꯍꯌꯦꯡ 3, ꯆꯍꯤ 2 ꯐꯥꯔꯕ ꯁꯤꯐꯥꯎꯗ ꯁꯔꯀꯥꯔꯅ ꯑꯩꯈꯣꯏꯒꯤꯗꯃꯛꯇ ꯀꯔꯤ ꯂꯝꯕꯤ ꯁꯤꯟꯕꯤꯔꯤꯒꯦꯕ? ꯀꯔꯤ ꯇꯧꯕꯤꯔꯤꯒꯦ ꯍꯥꯏꯕ? ꯑꯩꯈꯣꯏ ꯂꯩꯔꯤꯕ ꯌꯦꯡꯕꯤꯌꯨ꯫ ꯑꯍꯟ ꯀꯌꯥ ꯑꯣꯏꯔꯦ, ꯁꯤꯕ ꯅꯥꯕ ꯀꯌꯥ ꯑꯃ ꯌꯥꯎꯈ꯭ꯔꯦ꯫ ꯃꯁꯥꯒꯤ ꯋꯥꯈꯜ ꯅꯨꯡꯉꯥꯏꯇꯕꯗꯒꯤ ꯃꯁꯥ ꯃꯊꯟ ꯁꯨꯁꯥꯏꯠ ꯇꯧꯕ ꯀꯌꯥ ꯑꯃ ꯌꯥꯎꯈ꯭ꯔꯦ꯫ ꯍꯧꯖꯤꯛ ꯍꯧꯖꯤꯛ ꯑꯩꯒꯤ ꯀꯥꯁꯤꯗ ꯌꯦꯡꯕꯤꯌꯨ, ꯉꯥꯅꯝ ꯅꯝꯕꯒꯨꯝ ꯂꯩꯔꯒ ꯐꯤꯅ ꯄꯗꯥꯔ ꯈꯜꯂ ꯈꯜꯂꯀꯥꯟꯗ ꯃꯆꯥꯅ ꯀꯔꯤ ꯇꯧꯔꯤꯕ, ꯃꯃꯥꯅ ꯀꯔꯤ ꯇꯧꯕ, ꯃꯄꯥꯅ ꯀꯔꯤ ꯇꯧꯕ, ꯂꯥꯏꯔꯤꯛ ꯄꯥꯐꯝ ꯂꯩꯇꯦ꯫ ꯀꯔꯤꯅꯣꯕ ꯑꯩꯈꯣꯏꯅ ꯍꯧꯖꯤꯛ ꯍꯤꯡꯒꯗꯧ ꯄꯨꯟꯁꯤ? ꯏꯆꯥꯒꯤꯗꯃꯛꯇꯅꯦ ꯃꯃꯥ ꯑꯣꯏꯕꯤ ꯑꯩꯈꯣꯏꯅ ꯀꯔꯤ ꯄꯥꯝꯕꯣꯝ ꯇꯤꯡꯉꯒ ꯑꯩꯈꯣꯏ ꯊꯕꯛ ꯇꯧꯕ ꯉꯝꯒꯗꯣꯏꯅꯣꯕ? ꯁꯔꯀꯥꯔꯅ ꯆꯔꯥ 2 ꯈꯛꯇꯪ ꯑꯣꯛ ꯃꯆꯤꯟꯖꯥꯛ ꯊꯥꯛꯄꯒꯨꯝꯅ ꯆꯔꯥ 2 ꯈꯛꯇꯪ ꯊꯥꯛꯄꯤꯔꯀꯥꯟꯗ ꯅꯈꯣꯏ ꯍꯤꯡꯅꯤꯡꯕ ꯍꯤꯡꯉꯣ, ꯁꯤꯅꯤꯡꯉꯒ ꯁꯤꯔꯣ ꯍꯥꯏꯕꯒꯤ ꯊꯕꯛꯇ ꯉꯁꯤꯐꯥꯎ ꯊꯝꯕꯤꯔꯤꯑꯕ ꯑꯩꯈꯣꯏꯁꯦ꯫ ꯑꯩꯈꯣꯏꯅ ꯄꯥꯝꯃꯦ, ꯃꯈꯣꯏꯒꯤ ꯆꯔꯥ 2 ꯆꯥꯕꯁꯦ ꯑꯩꯈꯣꯏ ꯄꯥꯝꯕ ꯅꯠꯇꯦꯕ꯫ ꯑꯩꯒꯤ ꯏꯔꯝꯗꯝ, ꯑꯩꯒꯤ ꯏꯈꯨꯡꯒꯪ, ꯑꯩꯒꯤ ꯏꯔꯩꯀꯥꯗ ꯑꯩꯈꯣꯏ ꯂꯩꯖꯔꯦ ꯍꯥꯏꯔꯒ ꯁꯨꯖ ꯅꯣꯝꯖꯔꯒ ꯑꯩꯒꯤ ꯏꯆꯥ ꯁꯦꯝꯖꯕ, ꯏꯁꯨ ꯁꯦꯝꯖꯕ, ꯑꯩꯈꯣꯏ ꯄꯨꯝꯅꯃꯛ ꯍꯤꯡꯃꯤꯟꯅꯕ ꯑꯁꯤ ꯄꯥꯝꯖꯩꯌꯦꯕ꯫ ꯂꯩꯕꯁꯦ ꯌꯥꯝ ꯋꯥꯏ, ꯍꯥꯏꯗꯤ ꯃꯔꯝꯗꯤ ꯃꯤ ꯃꯌꯥꯝ ꯄꯨꯟꯕ ꯃꯐꯝꯅꯤꯅ ꯂꯥꯏꯔꯤꯛ ꯄꯥꯒꯦ ꯍꯥꯏꯔꯕꯁꯨ ꯃꯤ ꯃꯌꯥꯝꯒꯤ ꯃꯈꯣꯟꯁꯤꯅ ꯑꯩꯈꯣꯏꯗ ꯄꯨꯛꯅꯤꯡ ꯆꯪꯕ ꯉꯝꯗꯦ꯫ ꯑꯗꯨꯒ ꯑꯩꯁꯦ ꯒ꯭ꯔꯦꯖꯨꯑꯦꯁꯟ ꯂꯣꯏꯖꯔꯦ, ꯑꯗꯨꯕꯨ ꯂꯣꯏꯔꯕꯅꯤꯅ ꯏꯃꯥꯟꯅꯕꯤ ꯏꯃꯥꯟꯅꯕꯁꯤꯡꯅ UPSCꯒꯤ ꯑꯦꯛꯖꯥꯝ ꯊꯥꯔꯤꯕ ꯑꯁꯤ ꯑꯩꯈꯣꯏꯁꯨ ꯊꯥꯅꯤꯡꯉꯤ꯫ ꯑꯗꯨꯕꯨ ꯏꯃꯥ ꯏꯄꯥꯁꯦ ꯁꯤꯟꯃꯤꯅꯤ꯫ ꯅꯣꯡꯃ ꯆꯥꯔꯒ ꯅꯣꯡꯃ ꯁꯨꯔꯒ ꯑꯩꯈꯣꯏ ꯁꯨꯔꯤꯕ ꯑꯗꯨꯅ ꯑꯩꯈꯣꯏ ꯏꯆꯤꯟ ꯏꯅꯥꯎ ꯃꯔꯤ ꯂꯩ, ꯑꯗꯨꯕꯨ ꯁꯨꯔꯤꯕ ꯈꯔꯗꯨꯅ ꯑꯩꯈꯣꯏ ꯂꯣꯏꯅ ꯊꯥꯛꯄ ꯉꯝꯗꯦ꯫ ꯑꯗꯨꯕꯨ ꯑꯩꯈꯣꯏꯅ ꯑꯆꯧꯕ ꯑꯣꯏꯅꯤꯡꯉꯁꯨ ꯑꯩꯈꯣꯏ ꯍꯧꯖꯤꯛ ꯀꯔꯤꯝꯇ ꯂꯩꯕ ꯅꯠꯇꯦ꯫ ꯑꯗꯨꯅ ꯑꯆꯧꯕ ꯑꯣꯏꯅꯤꯡꯉꯦ ꯍꯥꯏꯕꯁꯨ ꯑꯩꯈꯣꯏ ꯀꯔꯤꯝꯇ ꯇꯧꯕ ꯉꯝꯗꯦ꯫ ꯒꯣꯚꯔꯟꯃꯦꯟꯠꯅꯁꯨ ꯑꯩꯈꯣꯏ ꯃꯍꯩ ꯃꯁꯤꯡ ꯇꯝꯕꯗ ꯀꯔꯤꯝꯇ ꯌꯦꯡꯁꯤꯟꯕꯤꯗꯦ꯫ ꯀꯣꯆꯤꯡ ꯆꯠꯅꯤꯡꯉꯕꯁꯨ ꯑꯗꯨꯒꯤ ꯁꯦꯜ ꯂꯩꯇꯕꯒꯤ ꯃꯔꯝꯅ ꯑꯩꯈꯣꯏ ꯆꯠꯄ ꯉꯝꯗꯦ꯫ ꯑꯩꯈꯣꯏ ꯌꯨꯝꯗ ꯂꯩꯔꯝꯕ ꯑꯣꯏꯔꯕꯗꯤ ꯑꯩꯈꯣꯏꯅ ꯇꯧꯅꯤꯡꯉꯤꯕꯁꯦ ꯁꯣꯏꯗꯅ ꯇꯧꯕ ꯉꯝꯅꯤ꯫ ꯑꯗꯨꯕꯨ ꯔꯤꯂꯤꯐ ꯀꯦꯝꯞꯇ ꯂꯩꯕꯁꯤꯅ ꯑꯩꯈꯣꯏꯅ ꯇꯧꯅꯤꯡꯕ ꯃꯌꯥꯝꯁꯦ ꯑꯩꯈꯣꯏ ꯄꯨꯟꯁꯤꯟꯕꯗꯧꯅ ꯇꯧꯔꯒ ꯑꯩꯈꯣꯏ ꯄꯣꯟꯗ ꯂꯩꯕ ꯎꯆꯦꯛꯀꯨꯝꯅ ꯑꯩꯈꯣꯏ ꯏꯁꯥꯅ ꯇꯧꯅꯤꯡꯕꯗꯣ ꯇꯧꯕ ꯉꯝꯗꯦ꯫ ꯑꯩꯈꯣꯏꯅ ꯀꯩꯅꯣꯝꯇ ꯇꯧꯅꯤꯡꯉꯕꯁꯨ ꯏꯅꯤꯡꯇꯝꯅ ꯇꯧꯕ ꯐꯪꯗꯦ꯫ ꯃꯇꯝꯗ ꯑꯩꯈꯣꯏꯕꯨ ꯌꯨꯝꯗ ꯍꯟꯖꯤꯜꯍꯟꯅꯕ ꯑꯊꯨꯕ ꯃꯇꯝꯗ ꯍꯟꯖꯤꯜꯍꯟꯕꯤꯌꯨ ꯍꯥꯏꯕꯁꯤ ꯅꯠꯇꯅ ꯑꯩꯈꯣꯏ ꯍꯥꯏꯐꯝ ꯂꯩꯇꯦ꯫ ꯑꯩꯈꯣꯏ ꯁꯤꯔꯕꯁꯨ ꯅꯥꯔꯕꯁꯨ ꯑꯩꯒꯤꯅꯤ ꯍꯥꯏꯕ ꯄꯥꯈꯟꯅꯦ ꯈꯪꯗꯦ, ꯅꯣꯡꯈꯟꯅꯦ ꯈꯪꯗꯦ, ꯑꯗꯨꯗ ꯂꯩꯔꯒ ꯑꯩꯈꯣꯏ ꯈꯨꯌꯥ ꯇꯨꯁꯤꯟꯅ ꯁꯤꯖꯒꯦ ꯃꯐꯝꯗꯤ꯫ ꯐꯥꯎꯕꯗ ꯔꯤꯂꯤꯐ ꯀꯦꯝꯞꯁꯤꯗ ꯂꯩꯖꯔꯛꯄꯗ, ꯑꯩꯈꯣꯏꯅ ꯆꯦꯜꯂꯛꯄꯗꯒꯤ ꯉꯁꯤ ꯐꯥꯎꯕꯗ ꯂꯩꯔꯛꯏꯕꯁꯦ ꯌꯥꯝꯅ ꯋꯥꯅ, ꯅꯤꯡꯕ ꯀꯥꯏꯅ, ꯍꯔꯥꯎꯅ ꯅꯨꯡꯉꯥꯏꯅ ꯂꯩꯕ ꯅꯠꯇꯦ꯫ ꯑꯋꯥꯕ ꯀꯌꯥ, ꯅꯨꯡꯉꯥꯏꯕ ꯃꯌꯥꯝ ꯂꯪꯊꯣꯛꯑꯒ ꯑꯩꯈꯣꯏꯅ ꯋꯥꯅ ꯄꯨꯟꯁꯤꯁꯦ ꯉꯁꯤ ꯐꯥꯎꯕ ꯂꯦꯟꯖꯔꯤ꯫ ꯑꯗꯨꯒ ꯑꯩꯈꯣꯏꯅ ꯂꯥꯟꯖꯦꯜꯂꯛꯄ ꯃꯇꯝ, ꯑꯩꯈꯣꯏꯅ ꯅꯨꯃꯤꯠꯇꯨꯗ ꯆꯦꯜꯂꯛꯈꯤꯕ ꯊꯧꯁꯤꯗ ꯋꯥꯅ ꯈꯥꯡꯉꯕꯁꯨ ꯑꯩꯈꯣꯏ ꯉꯁꯤꯁꯤꯗ, ꯍꯧꯖꯤꯛꯁꯤꯗ ꯅꯠꯇ꯭ꯔꯒ ꯑꯣꯏꯔꯛꯏꯕ ꯃꯇꯝ ꯆꯍꯤ 2ꯁꯤꯒꯤ ꯃꯅꯨꯡꯗ ꯂꯣꯏꯁꯤꯟꯕꯤꯔꯛꯀꯗ꯭ꯔꯥ ꯍꯥꯏꯅ ꯈꯟꯕꯅꯤ꯫ ꯑꯗꯨꯕꯨ ꯂꯩꯉꯥꯛꯅ ꯉꯁꯤ ꯍꯧꯖꯤꯛ ꯐꯥꯎꯕꯗ ꯀꯔꯤꯃꯠꯇ ꯊꯧꯁꯥꯕꯤꯗꯅ ꯂꯩ꯫ ꯀꯥ ꯑꯃꯒ ꯀꯥ ꯑꯃꯒ ꯃꯐꯝ, ꯏꯆꯥꯁꯤꯡ ꯂꯥꯏꯔꯤꯛ ꯄꯥꯐꯝ ꯈꯪꯕ ꯅꯠꯇꯦ꯫ ꯅꯥ ꯑꯃꯒ ꯀꯥ ꯑꯃꯒ ꯆꯤꯜ ꯑꯃꯒ ꯊꯪꯅꯅ ꯂꯩꯕꯅꯤꯅ ꯏꯆꯥꯁꯤꯡꯗꯨ ꯐꯨꯕꯁꯨ ꯅꯨꯡꯉꯥꯏꯇꯕ, ꯂꯥꯏꯔꯤꯛ ꯇꯝꯐꯝ ꯃꯐꯝ, ꯄꯥꯐꯝ ꯃꯐꯝ ꯆꯥꯅ ꯂꯩꯕ ꯅꯠꯇꯦ꯫ ꯑꯩꯈꯣꯏꯒꯤ ꯑꯊꯨꯕ ꯃꯇꯝꯗ ꯌꯨꯝ ꯍꯟꯖꯤꯜꯍꯟꯕꯤꯌꯨ ꯍꯥꯏꯕꯁꯤ ꯅꯠꯇꯅ ꯑꯩꯈꯣꯏꯗꯤ ꯎꯄꯥꯏ ꯂꯩꯇꯦ꯫ ꯃꯅꯨꯡꯗ ꯇꯤꯌꯥꯔ ꯊꯝꯃꯒ ꯃꯣꯏꯅ ꯀꯣꯝꯒꯅꯤ, ꯀꯣꯝꯒꯅꯤ, ꯅꯨꯡꯉꯥꯏꯔꯅꯤ, ꯑꯩꯈꯣꯏꯁꯦ ꯁꯥꯟꯇꯤ ꯂꯩꯔꯅꯤ ꯍꯥꯏ꯫ ꯑꯗꯨꯕꯨ ꯉꯁꯤꯐꯥꯎ ꯃꯅꯨꯡꯗꯗꯤ ꯑꯩꯈꯣꯏ ꯁꯥꯟꯇꯤꯒꯤ ꯐꯪꯕꯒꯤ ꯀꯩꯅꯣꯗꯤ ꯁꯨꯡꯂꯩ ꯂꯩꯇ꯭ꯔꯤ꯫ ꯉꯁꯤꯐꯥꯎ ꯍꯦꯟꯅ ꯍꯦꯟꯅ ꯋꯥꯕꯗꯨ ꯑꯣꯏ ꯂꯩꯔꯦ꯫ ꯍꯧꯖꯤꯛ ꯁꯤꯗꯩꯗ ꯑꯩꯈꯣꯏꯅ ꯂꯩꯔꯤꯁꯤ ꯁꯔꯀꯥꯔꯅ ꯅꯣꯡꯃꯒꯤ ꯑꯌꯨꯛ ꯅꯨꯡꯗꯥꯡꯒꯤ ꯆꯥꯛ ꯆꯔꯥ ꯑꯅꯤ ꯑꯅꯤ ꯄꯤꯖꯕꯒꯤ ꯑꯩꯈꯣꯏ ꯍꯤꯡꯕ ꯉꯝꯅꯤꯡꯉꯥꯏꯒꯤ ꯂꯩꯕꯅꯤ꯫ ꯏꯆꯥ ꯏꯁꯨꯒꯤ ꯂꯥꯏꯔꯤꯛ ꯇꯝꯕꯒꯤꯗ ꯑꯣꯏꯔꯁꯨ ꯍꯧꯖꯤꯛꯁꯦ ꯍꯥꯟꯅ ꯌꯨꯝ ꯀꯩꯗ ꯂꯩꯕ ꯀꯥꯟꯗꯗꯤ ꯁ꯭ꯀꯨꯜꯒꯤ ꯄ꯭ꯔꯤꯟꯁꯤꯄꯥꯜꯗ ꯑꯩꯈꯣꯏ ꯄꯩꯁꯥ ꯉꯥꯡꯅꯕ ꯆꯠꯇꯦ꯫ ꯂꯥꯟ ꯆꯦꯜꯂꯛꯑꯕ ꯃꯇꯨꯡꯗꯗꯤ ꯑꯩꯈꯣꯏ ꯏꯀꯥꯏ ꯈꯪꯗꯕ ꯑꯗꯨ ꯑꯣꯏꯔꯦ꯫ ꯆꯠꯂꯒ ꯑꯩꯈꯣꯏ ꯁꯨꯃꯥꯏꯅ ꯇꯧꯕꯅꯤ ꯈꯣꯠꯄꯅꯤ, ꯇꯥꯕꯤꯌꯨ ꯈꯣꯠꯄꯤꯌꯨ ꯍꯥꯏꯕꯁꯦ ꯑꯩꯈꯣꯏ ꯁꯦꯡꯅ ꯍꯥꯏꯔꯕꯗ ꯍꯥꯏꯅꯤꯡꯗꯦ꯫ ꯑꯩꯈꯣꯏꯒꯤ ꯏꯁꯥꯒꯤ ꯄꯣꯀꯦꯠꯇꯒꯤ ꯁꯨꯔ ꯅꯣꯝꯃꯒ ꯄꯤꯔꯒ ꯏꯆꯥꯒꯤꯁꯦ ꯍꯥꯟꯅ ꯃꯤꯡ ꯆꯟꯕ ꯀꯥꯟꯗ ꯊꯥꯒꯤ ꯐꯤ ꯁꯦꯡꯉꯤ ꯑꯩꯈꯣꯏꯅ꯫ ꯍꯧꯖꯤꯛꯇꯤ ꯉꯝꯗꯕꯅꯤꯅ ꯑꯉꯥꯡ ꯑꯦꯛꯖꯥꯝ ꯌꯥꯎꯕ ꯃꯇꯝ ꯃꯇꯝꯗꯨꯗꯅꯦ, ꯀꯅꯥ ꯀꯅꯥꯗꯒꯤ ꯀꯃꯤꯇꯤꯗ ꯑꯃꯗ ꯈꯪꯗꯦ, ꯄꯩꯁꯥꯁꯦ ꯑꯩꯈꯣꯏꯁꯦ ꯄꯨꯔꯒ ꯑꯉꯥꯡꯁꯦ ꯑꯦꯛꯖꯥꯝ ꯊꯥꯅꯕ ꯍꯣꯠꯅꯩꯌꯦꯕ꯫ ꯑꯁꯨꯛꯀꯤ ꯃꯇꯤꯛ ꯑꯩꯈꯣꯏꯅ ꯋꯥꯔꯤꯁꯦ, ꯏꯟꯗꯤꯌꯥ ꯒꯣꯔꯃꯦꯟꯅꯁꯨ ꯉꯁꯤꯐꯥꯎ ꯃꯅꯨꯡꯗ ꯑꯩꯈꯣꯏꯒꯤ ꯊꯥꯗꯔꯛꯀꯅꯤ, ꯄꯤꯔꯛꯀꯅꯤ, ꯄꯤꯔꯛꯀꯅꯤ ꯍꯥꯏꯕꯁꯦ ꯉꯁꯤꯐꯥꯎ ꯃꯅꯨꯡꯗ ꯑꯩꯈꯣꯏ ꯎꯕ ꯐꯪꯗ꯭ꯔꯤ ꯍꯥꯏꯕ꯫ ꯁꯔꯀꯥꯔꯒꯤ ꯃꯥꯏꯀꯩꯗꯒꯤ ꯅꯣꯏ ꯂꯥꯟ ꯆꯦꯜꯂꯛꯄꯈꯩꯒꯤ ꯂꯨꯄꯥ ꯂꯥꯈ 1 ꯄꯤꯅꯤ ꯍꯥꯏ, ꯑꯗꯨ ꯉꯁꯤꯐꯥꯎ ꯃꯅꯨꯡꯗ ꯑꯩꯈꯣꯏ ꯂꯨꯄꯥ ꯂꯥꯈ ꯍꯥꯏꯕꯗꯤꯅ ꯂꯨꯄꯥ 5ꯐꯥꯎ ꯐꯪꯕ ꯂꯩꯇ꯭ꯔꯤꯕ꯫ ꯃꯣꯏꯅ ꯑꯩꯈꯣꯏꯒꯤꯗꯃꯛ ꯀꯥꯏꯊꯔꯛꯏ ꯄꯩꯁꯥꯁꯦ ꯀꯗꯥꯏ ꯊꯝꯕꯤꯔꯤꯅꯣꯁꯨ ꯈꯪꯗꯦ, ꯀꯅꯥꯅ ꯂꯧꯈꯤꯕꯅꯣꯁꯨ ꯈꯪꯗꯦ꯫ ꯂꯥꯟ ꯆꯦꯜꯂꯛꯏꯕ ꯑꯩꯈꯣꯏꯗꯗꯤ ꯐꯪꯕ ꯂꯩꯇ꯭ꯔꯤꯕ ꯉꯁꯤꯐꯥꯎ ꯃꯅꯨꯡꯗ꯫ ꯑꯗꯨ ꯀꯅꯥꯅ ꯄꯤꯕꯤꯗꯣꯏꯅꯣ, ꯀꯃꯥꯏꯅ ꯇꯧꯗꯣꯏꯅꯣ? ꯅꯠꯇ꯭ꯔꯒꯅ ꯑꯩꯈꯣꯏ ꯏꯁꯥ ꯏꯁꯥꯒꯤ ꯂꯩꯐꯝ, ꯍꯥꯟꯅ ꯂꯩꯕ ꯃꯐꯝ, ꯍꯧꯔꯛ ꯑꯣꯏꯒꯦꯔꯥ, ꯆꯤꯡꯂꯛ ꯑꯣꯏꯒꯦꯔꯥ, ꯑꯗꯨꯗꯩꯗ ꯆꯪꯕ ꯌꯥꯕꯒꯤ ꯑꯌꯥꯕꯗꯣ ꯏꯟꯗꯤꯌꯥ ꯒꯣꯔꯃꯦꯟꯅ ꯁꯤꯟꯕꯤꯔꯛꯑꯣ꯫ ꯑꯩꯈꯣꯏ ꯑꯗꯨꯒ ꯃꯗꯨꯗꯩꯗ ꯑꯩꯈꯣꯏꯅ ꯁꯨꯔ ꯅꯣꯝꯃꯒ ꯏꯅꯤꯡꯇꯝꯅ ꯂꯩꯕꯗꯣ ꯑꯗꯨꯃꯥꯏꯅ ꯂꯩꯕ ꯌꯥꯅꯕꯒꯤ ꯀꯩꯅꯣꯗꯣ ꯁꯤꯟꯕꯤꯔꯛꯑꯣ꯫